Good morning. Ngasigi card ki message sing min rase ngasi je yumza kaisa numit ko yumza kaisa numit ahamba da ko numbers ki matang dala ase ko number se 104 gumba kai gumba dumaina ke no to ko hadi ibu ko hadi khud ki left hand gumba kai gumba dumaina ibe ko hadi daily gi number ama ko na pi remina 104 se agi left arm gumba ke sumba da daina ibe ko to kharcha khala ga gumba dumaina ira shu ka shu kai de ko adu dum le ko adu ga color na green color gumba kai gumba dumaina shine be ko yumza kaisa go na hadi color di green color le re adu ga amana ꯑꯩꯈꯣꯏꯒꯤ ꯆꯥꯛ ꯊꯣꯡꯕ ꯈꯣꯠꯄꯗ ꯑꯩꯅ ꯍꯥꯏꯅꯀꯣ ꯆꯥꯛ ꯊꯣꯡꯕꯗ ꯍꯥꯏꯗꯤ ꯒ꯭ꯔꯤꯟ ꯃꯆꯨꯒꯤ ꯄꯣꯠ ꯑꯃ ꯍꯥꯏꯔꯒꯗꯤ ꯃꯔꯣꯏ ꯑꯣꯏꯔꯣ ꯅꯠꯇ꯭ꯔꯒ ꯇꯨꯜꯁꯤꯒꯤ ꯃꯅꯥ ꯑꯣꯏꯔꯣ ꯀꯩꯔꯣ ꯑꯗꯨꯃꯥꯏꯅ ꯇꯧꯔꯒ ꯍꯥꯞꯄꯤꯕ ꯌꯥꯏꯀꯣ ꯑꯗꯣ ꯑꯍꯥꯟꯕꯗ ꯑꯩꯈꯣꯏꯒꯤ ꯀꯥꯔꯠꯀꯤ ꯃꯦꯁꯦꯖ ꯌꯦꯡꯉꯁꯦꯀꯣ ꯅꯨꯡꯇꯤꯒꯤ ꯂꯧꯊꯣꯛꯄ ꯑꯗꯨꯃꯥꯏꯅ ꯍꯥꯏꯗꯤ ꯀꯥꯔꯠ ꯑꯍꯨꯝ ꯈꯛꯇꯪ ꯌꯦꯡꯉꯁꯦꯀꯣ ꯀꯥꯔꯠ ꯑꯍꯨꯝꯁꯤꯒꯤ ꯃꯇꯨꯡꯗ ꯉꯁꯤꯒꯤ ꯑꯣꯏꯅ ꯇꯥꯏꯃꯤꯡ ꯑꯐꯕꯁꯨ ꯍꯥꯏꯐꯦꯠ ꯌꯦꯡꯉꯁꯦꯀꯣ ꯍꯥꯏꯗꯤ ꯐꯥꯔꯁꯠ ꯀꯥꯔꯠ ꯂꯩꯔꯦ ꯁꯦꯀꯦꯟड ꯀꯥꯔꯠ ꯂꯩꯔꯦ ꯑꯗꯨꯒ ꯊꯔꯠ ꯀꯥꯔꯠ ꯂꯩꯔꯦꯀꯣ 1 2 3 ꯀꯣ ꯑꯍꯥꯟꯕ ꯀꯥꯔꯠ ꯈꯟꯕ ꯌꯦꯡꯁꯦꯀꯣ ꯍꯥꯏꯗꯤ ꯐꯥꯔꯁꯠ ꯀꯥꯔꯠ ꯈꯟꯕꯉꯩꯅ ꯀꯔꯤ ꯃꯦꯁꯦꯖ ꯂꯥꯛꯀꯦ ꯍꯥꯏꯕꯗꯣꯀꯣ ꯍꯥꯏꯗꯤ ꯉꯁꯤ ꯑꯩꯅ ꯈꯜꯂꯒ ꯂꯩꯔꯤꯕ ꯄꯣꯠꯇꯣ ꯇꯧꯋꯣ ꯄꯥꯡꯊꯣꯛꯄꯤꯌꯣꯀꯣ ꯍꯥꯏꯗꯤ ꯁꯤꯗ ꯂꯩꯅꯀꯣ ꯑꯅꯧ ꯑꯅꯧꯕ ꯀꯩꯅꯣꯝ ꯇꯧꯅꯤꯡꯉꯦ ꯈꯣꯠꯅꯤꯡꯉꯦ ꯑꯩ ꯆꯠꯅꯤꯡꯉꯦ ꯅꯠꯇ꯭ꯔꯒ ꯁꯤꯒꯤ ꯊꯕꯛꯁꯦ ꯍꯧꯅꯤꯡꯉꯦ ꯈꯣꯠꯅꯤꯡꯉꯦꯅ ꯍꯥꯏꯔꯒꯗꯤ ꯑꯗꯨꯒꯤ ꯊꯕꯛꯇꯨꯗ ꯆꯠꯄꯤꯕ ꯅꯠꯇ꯭ꯔꯒ ꯄꯥꯡꯊꯣꯛꯄꯤꯕ ꯍꯥꯏꯗꯤ ꯄ꯭ꯂꯥꯟ ꯂꯩꯔꯒꯗꯤ ꯖꯁ ꯑꯦꯛꯖꯤꯀ꯭ꯌꯨꯠ ꯀꯣ ꯑꯗꯨꯒꯤ ꯄ꯭ꯂꯥꯟꯗꯣ ꯄꯥꯡꯊꯣꯛꯄꯤꯌꯣꯀꯣ ꯑꯗꯨꯒ ꯅꯝꯕꯔ 2 ꯀꯣ ꯅꯝꯕꯔ 2ꯁꯦ ꯌꯥꯝꯅ ꯍꯣꯠꯅꯒꯗꯕ ꯑꯣꯏꯅ ꯑꯣꯏꯀꯣ ꯉꯁꯤ ꯗꯦꯂꯤꯒꯤ ꯑꯣꯏꯅ ꯑꯣꯏꯔꯛꯑꯕꯅꯤ ꯑꯗꯨꯒ ꯅꯝꯕꯔ 2ꯗ ꯂꯥꯛꯏꯕ ꯃꯦꯁꯦꯖꯅ ꯍꯥꯏꯁꯦ ꯀꯩꯅꯣ ꯍꯥꯏꯕ ꯃꯇꯝꯗ ꯖꯁ ꯀꯣꯝꯄꯤꯇꯤꯁꯟꯁ ꯃꯌꯥꯝ ꯑꯃꯒ ꯂꯩꯔꯝꯕ ꯌꯥꯏꯀꯣ ꯍꯥꯏꯗꯤ ꯄꯩꯈꯥ ꯊꯥꯒꯗꯕ ꯈꯣꯠꯀꯗꯕ ꯑꯣꯏꯔꯣ ꯅꯠꯇ꯭ꯔꯒ ꯑꯇꯩ ꯑꯇꯩ ꯊꯕꯛ ꯏꯪꯈꯥꯡ ꯇꯧꯕ ꯃꯇꯝꯗ ꯍꯥꯏꯗꯤꯀꯣ ꯄꯣꯠ ꯌꯣꯟꯕꯗꯒ ꯑꯣꯏꯔꯣ ꯍꯥꯏꯗꯤ ꯃꯌꯥꯝ ꯑꯃ ꯀꯣꯝꯄꯤꯇꯤꯇꯔ ꯃꯌꯥꯝ ꯑꯃ ꯂꯩꯕ ꯇꯥꯔꯒꯁꯨ ꯑꯩ ꯉꯝꯗꯕ ꯌꯥꯗꯦꯀꯣ ꯑꯩꯅ ꯍꯦꯟꯗꯕ ꯌꯥꯗꯦꯀꯣ ꯑꯩ ꯃꯥꯏ ꯄꯥꯛꯇꯕ ꯌꯥꯗꯦꯀꯣ ꯍꯥꯏꯅ ꯑꯗꯨꯃꯥꯏꯅ ꯈꯟꯕꯤꯕꯀꯣ ꯅꯝꯕꯔ 2ꯒꯤ ꯂꯥꯛꯏꯕ ꯀꯩꯅꯣꯁꯤꯅꯀꯣ ꯑꯩꯅ ꯍꯣꯠꯅꯔꯤꯁꯦ ꯁꯣꯏꯗꯅ ꯑꯩꯉꯣꯟꯗ ꯃꯥꯏ ꯄꯥꯛꯄꯗꯤ ꯑꯣꯏꯒꯅꯦꯕ ꯍꯥꯏꯗꯤ ꯃꯌꯥꯝ ꯑꯃ ꯊꯣꯛꯂꯛꯑꯝꯒꯅꯤꯀꯣ ꯇꯥꯔꯒꯁꯨ ꯑꯩꯅ ꯇꯧꯔꯤꯁꯤꯅ ꯑꯩꯉꯣꯟꯗ ꯃꯥꯏ ꯄꯥꯛꯄ ꯑꯣꯏꯅ ꯑꯣꯏꯕ ꯑꯗꯨꯒ ꯑꯍꯨꯝꯁꯨꯕꯁꯤꯅꯀꯣ ꯑꯍꯨꯝꯁꯨꯕꯒꯤ ꯀꯥꯔꯠꯁꯤꯅꯀꯣ ꯑꯩꯈꯣꯏꯅ 6 ꯑꯣꯐ ꯄꯦꯟꯇꯤꯀꯜꯁ ꯍꯥꯏꯀꯣ 6 ꯑꯣꯐ ꯄꯦꯟꯇꯤꯀꯜꯁꯦ ꯒꯤꯚꯤꯡ ꯔꯤꯁꯤꯚꯤꯡ ꯑꯣꯏꯅ ꯑꯣꯏꯀꯣ ꯇꯁꯦꯡꯅ ꯍꯥꯏꯔꯒꯗꯤ ꯃꯤꯒꯤ ꯃꯇꯦꯡꯒꯨꯝꯕ ꯇꯧꯕ ꯑꯩꯅ ꯅꯠꯇ꯭ꯔꯒ ꯍꯥꯏꯗꯤ ꯃꯤꯅ ꯑꯩꯒꯤ ꯃꯇꯦꯡꯒꯨꯝꯕ ꯇꯧꯕꯤꯔꯛꯄ ꯈꯣꯠꯄꯤꯔꯛꯄ ꯑꯗꯨꯃꯥꯏꯅ ꯑꯣꯏꯅ ꯑꯣꯏꯕꯗꯣꯀꯣ ꯑꯗꯨꯗꯨꯅ ꯍꯥꯏꯗꯤ ꯀꯩꯅꯣꯝꯃ ꯁꯨꯝ ꯄꯤꯅꯤꯡꯕ ꯈꯣꯠꯅꯤꯡꯕ ꯂꯩꯔꯒꯗꯤꯀꯣ ꯃꯤꯉꯣꯟꯗ ꯗꯣꯅꯦꯁꯟꯒꯨꯝꯕ ꯀꯩꯒꯨꯝꯕ ꯑꯗꯨꯃꯥꯏꯅ ꯇꯧꯕꯤꯕ ꯌꯥꯏ ꯑꯃꯅ ꯍꯥꯏꯗꯤ ꯔꯤꯁꯤꯚꯤꯡ ꯃꯣꯗꯇꯁꯨ ꯑꯃ ꯂꯥꯛꯏꯀꯣ ꯑꯩꯉꯣꯟꯗ ꯆꯪꯖꯔꯛꯄ ꯑꯩꯉꯣꯟꯗ ꯐꯪꯕ ꯈꯣꯠꯄ ꯑꯗꯨꯃꯁꯨ ꯂꯩꯔꯤꯀꯣ ꯁꯤ ꯂꯥꯛꯏꯁꯦꯀꯣ ꯑꯗꯨꯒ ꯁꯤꯁꯤꯅ ꯑꯩꯈꯣꯏꯒꯤ ꯀꯥꯔꯠꯀꯤ ꯃꯦꯁꯦꯖ ꯂꯩꯔꯦꯀꯣ ꯇꯥꯏꯃꯤꯡꯁꯨ ꯍꯥꯏꯐꯦꯠ ꯌꯦꯡꯃꯤꯟꯅꯔꯁꯦꯀꯣ ꯃꯌꯥꯝ ꯇꯥꯏꯃꯤꯡꯁꯨ ꯍꯥꯏꯐꯦꯠ ꯇꯥꯃꯤꯟꯅꯔꯁꯦ 4ꯒ ꯃꯤꯅꯤꯠ 18ꯇꯩꯅ 8ꯒ ꯃꯤꯅꯤꯠ 52 ꯐꯥꯎ ꯂꯩꯔꯦꯗꯒꯤ 8ꯒ ꯃꯤꯅꯤꯠ 35ꯗꯩꯅ 13ꯒ ꯃꯤꯅꯤꯠ 33 ꯐꯥꯎ ꯂꯩꯔꯦ 2ꯒ ꯃꯤꯅꯤꯠ 92ꯗꯩꯅ ꯄꯨꯡ 6ꯒ ꯃꯤꯅꯤꯠ 8 ꯐꯥꯎ ꯂꯩꯔꯦ ꯑꯗꯒꯤ ꯑꯃꯨꯛ 8ꯒ ꯃꯤꯅꯤꯠ 25ꯗꯩꯅ 13ꯒ ꯃꯤꯅꯤꯠ 33 ꯐꯥꯎ ꯂꯩꯔꯦꯀꯣ ꯑꯗꯨꯒ 1ꯒ ꯃꯤꯅꯤꯠ 52ꯗꯩꯅ ꯅꯣꯡꯉꯥꯜꯂꯝꯗꯥꯏꯒꯤ ꯄꯨꯡ 3ꯒ ꯃꯤꯅꯤꯠ 10 ꯐꯥꯎ ꯂꯩꯀꯣ ꯁꯤꯁꯤꯅ ꯑꯩꯈꯣꯏꯒꯤ ꯉꯁꯤꯒꯤ ꯑꯣꯏꯅ ꯑꯐꯕ ꯇꯥꯏꯃꯤꯡ ꯀꯣ ꯑꯗꯣ ꯁꯤꯗ ꯂꯩꯔꯦ ꯑꯩꯈꯣꯏꯒꯤ ꯉꯁꯤꯒꯤ ꯌꯨꯝꯖꯀꯩꯁ ꯅꯨꯃꯤꯠꯀꯤꯀꯣ ꯍꯥꯏꯗꯤ ꯗꯦꯂꯤ ꯀꯥꯔꯠ ꯃꯦꯁꯦꯖꯁꯦ ꯃꯌꯥꯝ ꯊꯦꯡꯛ ꯌꯨ